ꯃꯌꯥꯝꯁꯨ ꯍꯧꯖꯤꯛ ꯅꯣꯡ ꯆꯨꯊꯔꯛꯑꯦꯕ ꯄꯨꯡ 4 ꯇꯥꯔꯝꯗꯥꯏꯗꯅꯤ ꯑꯁ ꯉꯔꯥꯡꯁꯨ ꯁꯤꯒꯤ ꯃꯇꯝꯁꯤꯒꯅꯤ ꯍꯥꯏꯗꯤ ꯁꯨꯝ ꯄꯨꯡ 4 ꯍꯦꯜꯂꯒꯅꯤ ꯉꯔꯥꯡꯅ ꯉꯁꯤꯅ ꯄꯨꯡ 4 ꯇꯥꯗ꯭ꯔꯤ ꯑꯁ ꯍꯧꯖꯤꯛ ꯅꯣꯡ ꯆꯨꯊꯔꯦ ꯁꯤ ꯌꯦꯡꯉꯨꯁꯦ ꯅꯣꯡ ꯆꯨ ꯌꯥꯝꯗꯤ ꯆꯨꯗꯦ ꯁꯨꯝ ꯈꯤꯛꯏꯅꯤꯅꯦ 이제 되는데 농콩이 세지 무세 왜저세 kana chu thar di phaba mung ngan tho khare ngasai pura mamam mi ni aba du nong chu ri tam na chu ri dro ba mamam ta chu ri as pura pum mamam me mathak ta ji ngo do as masai olang ba sa bana hꯧꯖꯤꯛꯅ ꯈꯤꯇꯪ ꯈꯔ ꯅꯨꯡꯉꯥꯏꯔꯦ ꯂꯥꯏꯁꯦ ꯈꯪꯈ꯭ꯔ ꯃꯥꯅꯦ ꯌꯥꯝ ꯆꯥꯛꯑꯦꯅ ꯁꯥꯔꯦꯅ ꯑꯗꯣ ꯏꯪꯍꯜꯂꯦ ꯈꯔꯗꯤ ꯍꯧꯖꯤꯛ ꯋꯦꯗꯔ ꯅꯨꯡꯉꯥꯏꯔꯦ ꯁꯤ ꯂꯣꯏ ꯃꯝꯁꯤꯜꯂꯦ ꯃꯊꯛꯂꯣꯝꯗ